ꯂꯦꯇꯦꯁ ꯑꯞꯗꯦꯠ ꯑꯃꯈꯛꯇꯪ ꯍꯥꯟꯅ ꯃꯌꯥꯝꯗ ꯊꯝꯖꯔꯝꯒꯦ꯫ ꯒꯨꯋꯥꯍꯥꯇꯤ ꯀꯣꯔꯠꯅ ꯃꯩꯇꯩꯒꯤ ꯃꯍꯩꯔꯣꯏ ꯑꯅꯤ ꯍꯥꯠꯄꯗ ꯑꯦꯀ꯭ꯌꯨꯁ ꯑꯣꯏꯕ ꯆꯦꯟꯅꯕ ꯑꯦꯀ꯭ꯌꯨꯁꯁꯤꯡ CBIꯒꯤ ꯀꯁꯇꯗꯤꯗ ꯅꯨꯃꯤꯠ 5ꯅꯤ ꯂꯧꯊꯕꯗ ꯒ꯭ꯔꯥꯟꯇꯦꯗ ꯇꯧꯈ꯭ꯔꯦ ꯍꯥꯏꯔꯤ꯫ ꯑꯁꯥꯝꯒꯤ ꯒꯨꯋꯥꯍꯥꯇꯤ ꯁꯤꯇꯤꯒꯤ ꯁ꯭ꯄꯦꯁꯦꯜ ꯀꯣꯔꯠ ꯑꯃꯗ ꯃꯩꯇꯩ ꯁꯥꯇ꯭ꯔ ꯑꯅꯤ ꯍꯥꯠꯄꯗ ꯀꯅꯦꯛꯁꯟ ꯑꯣꯏ ꯍꯥꯏꯕ ꯆꯦꯟꯅꯩ ꯍꯥꯏꯕ ꯑꯦꯀ꯭ꯌꯨꯁꯁꯤꯡ ꯑꯁꯤ, ꯃꯈꯣꯏ ꯃꯔꯤ ꯑꯁꯤ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯗ ꯀꯁꯇꯗꯤꯗ ꯅꯨꯃꯤꯠ 5ꯅꯤ ꯂꯧꯊꯕꯗ ꯀꯣꯔꯠꯅ ꯑꯌꯥꯕ ꯄꯤꯈ꯭ꯔꯦ ꯍꯥꯏꯔꯤ꯫ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅꯁꯨ ꯊꯝꯖꯔꯤ꯫ ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯀ꯭ꯋꯥꯛꯇꯥ ꯕꯣꯝ ꯕ꯭ꯂꯥꯁ, ꯁꯤꯡꯒꯥꯃꯌꯨꯝ ꯑꯜꯕꯥꯁꯀꯤ ꯄꯨꯟꯁꯤ ꯑꯋꯥꯕꯒꯤ ꯃꯁꯛ ꯑꯣꯏꯔꯛꯂꯤ꯫ ꯏꯆꯦꯜ ꯑꯦꯛꯁꯄ꯭ꯔꯦꯁꯇꯒꯤ ꯉꯁꯤ ꯐꯣꯡꯈꯤꯕ ꯆꯦꯐꯣꯡꯁꯤꯡꯗꯒꯤ ꯂꯧꯈꯠꯆꯔꯀꯥꯟꯗ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯍꯧꯈꯤꯕ ꯖꯨꯟ 21ꯒꯤ ꯅꯨꯃꯤꯗꯥꯡ ꯄꯨꯡ 7ꯔꯣꯝ ꯇꯥꯔꯛꯄꯗ ꯀ꯭ꯋꯥꯛꯇꯥ ꯑꯃꯁꯨꯡ ꯐꯒꯥꯛꯆꯥꯎ ꯏꯈꯥꯏ ꯑꯅꯤꯒꯤ ꯂꯣꯟꯅꯕꯗ ꯂꯩꯕ ꯊꯣꯡ ꯑꯃꯗ ꯕꯣꯝ ꯄꯣꯈꯥꯏꯈꯤꯕ ꯊꯧꯗꯣꯛ ꯑꯗꯨꯗ ꯐꯤꯕꯝ ꯂꯨꯅ ꯁꯣꯛꯈꯤꯕ ꯁꯤꯡꯒꯥꯃꯌꯨꯝ ꯑꯜꯕꯥꯁ ꯆꯍꯤ 15ꯒꯤ ꯐꯤꯕꯝ ꯀꯥ ꯍꯦꯟꯅ ꯑꯋꯥꯕꯒꯤ ꯃꯁꯛ ꯑꯣꯏꯔꯛꯂꯤ꯫ ꯑꯀꯤꯕꯒꯤ ꯃꯁꯛ ꯑꯣꯏꯔꯕ ꯊꯧꯗꯣꯛ ꯑꯗꯨꯗ ꯃꯁꯥꯒꯤ ꯃꯐꯝ ꯀꯌꯥꯗ ꯕꯣꯝ ꯃꯆꯦꯠꯅ ꯄꯥꯟꯕꯗꯒꯤ ꯀꯥ ꯍꯦꯟꯅ ꯑꯔꯨꯕ ꯐꯤꯕꯝꯗ ꯉꯁꯤ ꯐꯥꯎꯕ ꯂꯩꯀꯠꯅꯗꯨꯅ ꯂꯥꯛꯂꯤꯕ ꯑꯜꯕꯥꯁ ꯑꯁꯤ ꯇꯣꯉꯥꯟ ꯇꯣꯉꯥꯟꯕ ꯑꯣꯄꯔꯦꯁꯟ ꯇꯔꯨꯛꯔꯛ ꯍꯟꯅ ꯃꯁꯥꯒꯤ ꯍꯛꯆꯥꯡꯒꯤ ꯃꯐꯝ ꯀꯌꯥꯗ ꯄꯥꯡꯊꯣꯛꯈ꯭ꯔꯕꯁꯨ ꯑꯣꯄꯔꯦꯁꯟ ꯆꯠꯊꯒꯗꯕꯗꯤ ꯂꯣꯏꯕ ꯅꯥꯏꯗ꯭ꯔꯤ꯫ ꯍꯧꯖꯤꯛꯁꯨ ꯇꯣꯉꯥꯟ ꯇꯣꯉꯥꯟꯕ ꯍꯛꯆꯥꯡꯒꯤ ꯃꯐꯝꯁꯤꯡꯗ ꯁꯔꯖꯔꯤ ꯃꯉꯥꯔꯛ ꯆꯠꯊꯒꯗꯕ ꯋꯥꯠꯂꯤ꯫ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 7ꯗ ꯂꯩꯕ ꯑꯜꯕꯥꯁ ꯈꯥꯟ ꯑꯁꯤ ꯏꯕꯦꯂꯥ ꯁꯤꯡꯒꯥꯃꯌꯨꯝꯒꯤ ꯃꯆꯥꯅꯨꯄꯥ ꯑꯍꯜꯅꯤ꯫ ꯃꯍꯥꯛꯀꯤ ꯑꯄꯣꯛꯄ ꯂꯩꯈꯤꯗ꯭ꯔꯕ ꯃꯇꯨꯡꯗ ꯂꯨꯈ꯭ꯔꯥꯕꯤ ꯃꯃꯥꯅ ꯍꯣꯠꯅꯗꯨꯅ ꯌꯥꯝꯅ ꯋꯥꯅ ꯍꯤꯡꯖꯔꯤꯕ ꯏꯃꯨꯡꯅꯤ꯫ ꯃꯍꯥꯛꯅ ꯃꯃꯥꯒꯤ ꯃꯇꯦꯡ ꯄꯥꯡꯗꯨꯅ ꯏꯃꯨꯡ ꯃꯅꯨꯡ ꯄꯨꯕꯗ ꯑꯆꯧꯕ ꯊꯧꯗꯥꯡ ꯌꯥꯔꯛꯈꯤꯕꯅꯤ꯫ ꯑꯜꯕꯥꯁ ꯑꯁꯤ ꯃꯃꯥ ꯑꯃꯗꯤ ꯃꯆꯤꯟ ꯃꯅꯥꯎ ꯑꯍꯨꯝꯒ ꯂꯣꯏꯅꯅ ꯚꯥꯔꯥꯒꯤ ꯌꯨꯝ ꯑꯃꯗ ꯂꯩꯔꯛꯈꯤꯕꯅꯤ꯫ ꯃꯦ 3ꯗꯒꯤ ꯍꯧꯔꯛꯈꯤꯕ ꯍꯤꯡꯁꯥꯒꯤ ꯏꯔꯥꯡ ꯑꯁꯤꯒꯤ ꯃꯃꯥꯡꯗ ꯃꯍꯥꯛꯀꯤ ꯑꯄꯣꯛꯄꯤ ꯑꯁꯤꯅ ꯆꯨꯔꯆꯥꯟꯄꯨꯔꯗ ꯃꯅꯥ ꯃꯁꯤꯡ ꯌꯣꯟꯗꯨꯅ ꯏꯃꯨꯡ ꯃꯅꯨꯡ ꯄꯨꯔꯛꯈꯤꯕꯅꯤ꯫ ꯃꯍꯥꯛꯅ ꯋꯥꯅ ꯍꯣꯠꯅꯖꯔꯛꯂꯕꯁꯨ ꯏꯔꯥꯡ ꯑꯁꯤ ꯍꯧꯔꯛꯈꯤꯕꯗꯒꯤ ꯃꯍꯥꯛꯀꯤ ꯁꯤꯟꯐꯝ ꯑꯗꯨꯁꯨ ꯃꯈꯥ ꯆꯠꯊꯈꯤꯗ꯭ꯔꯦ꯫ ꯏꯃꯨꯡ ꯃꯅꯨꯡ ꯄꯨꯕꯗ ꯑꯋꯥꯕ ꯃꯥꯌꯣꯛꯅꯔꯛꯄ ꯃꯔꯝꯅ ꯃꯍꯥꯛꯀꯤ ꯃꯇꯦꯡ ꯈꯔꯗꯪ ꯄꯥꯡꯅꯕ ꯄꯥꯟꯗꯝꯗ ꯑꯜꯕꯥꯁ ꯈꯥꯟꯕꯨ ꯏꯝꯐꯥꯜꯗ ꯊꯥꯗꯨꯅ ꯅꯣꯡꯃꯒꯤ ꯈꯨꯠꯁꯨꯃꯟ ꯇꯥꯟꯗꯨꯅ ꯏꯃꯨꯡ ꯃꯅꯨꯡ ꯄꯨꯍꯟꯕ ꯍꯧꯔꯛꯈꯤꯕꯅꯤ꯫ ꯂꯥꯏꯕꯛ ꯊꯤꯕ ꯊꯧꯗꯣꯛ ꯑꯗꯨꯁꯨ ꯑꯜꯕꯥꯁ ꯈꯥꯟꯅ ꯏꯃꯨꯡ ꯃꯅꯨꯡꯒ ꯂꯣꯏꯅꯅ ꯏꯗ ꯐꯦꯁꯇꯤꯚꯦꯜꯗ ꯁꯔꯨꯛ ꯌꯥꯕ ꯉꯝꯅꯕꯒꯤꯗꯃꯛ ꯅꯣꯡꯃꯒꯤ ꯑꯐꯪꯕ ꯈꯨꯠꯁꯨꯃꯟ ꯈꯔꯒ ꯂꯣꯏꯅꯅ ꯍꯜꯂꯛꯈꯤꯕꯅꯤ꯫ ꯃꯍꯥꯛ ꯏꯝꯐꯥꯜꯗꯒꯤ ꯄꯦꯁꯦꯟꯖꯔ ꯒꯥꯔꯤꯗ ꯍꯜꯂꯛꯄ ꯑꯗꯨꯒ ꯀ꯭ꯋꯥꯛꯇꯥ ꯕꯖꯥꯔꯗ ꯒꯥꯔꯤꯗꯒꯤ ꯀꯨꯝꯂꯒ ꯌꯨꯝ ꯐꯥꯎꯕ ꯃꯈꯣꯡꯅ ꯂꯥꯛꯄꯅꯤ꯫ ꯈ꯭ꯋꯥꯏꯗꯒꯤ ꯂꯥꯏꯕꯛ ꯊꯤꯕ ꯊꯧꯗꯣꯛ ꯑꯃ ꯑꯣꯏꯅ ꯅꯨꯃꯤꯠ ꯑꯗꯨꯗ ꯄꯣꯈꯥꯏꯔꯛꯈꯤꯕ ꯕꯣꯝ ꯑꯗꯨꯅ ꯑꯜꯕꯥꯁꯀꯤ ꯍꯛꯆꯥꯡꯒꯤ ꯃꯐꯝ ꯀꯌꯥꯃꯔꯨꯝꯗ ꯄꯥꯟꯈꯤ꯫ ꯑꯩꯍꯥꯛ ꯏꯃꯨꯡ ꯃꯅꯨꯡꯒꯤ ꯃꯤꯑꯣꯏꯁꯤꯡꯒ ꯂꯣꯏꯅꯅ ꯏꯗ ꯐꯦꯁꯇꯤꯚꯦꯜ ꯌꯥꯎꯒꯅꯤ ꯍꯥꯏꯕꯒꯤ ꯅꯨꯡꯉꯥꯏꯔꯕ ꯋꯥꯈꯜꯗ ꯌꯨꯝꯗ ꯍꯜꯂꯛꯈꯤꯕꯅꯤ꯫ ꯃꯇꯝꯗꯨꯗ ꯈꯪꯍꯧꯗꯅ ꯕꯣꯝ ꯄꯣꯈꯥꯏꯕꯒꯤ ꯊꯧꯗꯣꯛ ꯑꯗꯨ ꯊꯣꯛꯂꯛꯈꯤꯕꯅꯤ꯫ ꯃꯗꯨꯗ ꯑꯩꯍꯥꯛ ꯁꯥꯊꯤꯅ ꯁꯣꯛꯈꯤ ꯍꯥꯏꯕ ꯑꯁꯤ ꯅꯠꯇꯅ ꯃꯈꯥ ꯇꯥꯔꯛꯄ ꯊꯧꯗꯣꯛꯁꯤꯡꯗꯤ ꯅꯤꯡꯁꯤꯡꯕ ꯊꯣꯛꯈꯤꯗ꯭ꯔꯦ ꯍꯥꯏꯅ ꯑꯜꯕꯥꯁꯅ ꯐꯣꯡꯗꯣꯛꯈꯤ꯫ ꯁꯤꯡꯒꯥꯃꯌꯨꯝ ꯑꯜꯕꯥꯁ ꯕꯣꯝꯅ ꯄꯥꯟꯗꯨꯅ ꯍꯛꯆꯥꯡꯒꯤ ꯃꯐꯝ ꯀꯌꯥꯗ ꯁꯣꯛꯈꯤꯕ ꯑꯗꯨꯗ ꯑꯍꯥꯟꯕ ꯑꯣꯏꯅ ꯏꯝꯐꯥꯜꯗ ꯂꯩꯕ ꯔꯥꯖ ꯃꯦꯗꯤꯁꯤꯇꯤ ꯍꯣꯁꯄꯤꯇꯥꯜ ꯄꯨꯈꯠꯇꯨꯅ ꯂꯥꯏꯀꯠꯅꯈꯤ꯫ ꯃꯇꯨꯡ ꯇꯥꯔꯛꯄꯗ ꯑꯁꯣꯛꯄꯒꯤ ꯐꯤꯕꯝ ꯍꯦꯟꯅ ꯂꯨꯁꯤꯜꯂꯛꯄꯒ ꯂꯣꯏꯅꯅ ꯗꯤꯜꯂꯤꯒꯤ ꯑꯦꯝꯁ ꯍꯣꯁꯄꯤꯇꯥꯜꯗ ꯔꯤꯐꯔ ꯇꯧꯈꯤꯕꯅꯤ꯫ ꯃꯐꯝ ꯑꯗꯨꯗ ꯁꯔꯖꯔꯤ ꯇꯔꯨꯛꯂꯛ ꯆꯠꯊꯔꯕ ꯃꯇꯨꯡꯗ ꯃꯍꯥꯛ ꯗꯤꯁꯆꯥꯔꯖ ꯇꯧꯔꯛꯈꯤ꯫ ꯍꯧꯖꯤꯛꯅ ꯀ꯭ꯋꯥꯛꯇꯥ ꯒ꯭ꯔꯥꯝ ꯄꯟꯆꯥꯌꯠꯀꯤ ꯋꯥꯔꯗ ꯅꯝꯕꯔ 1ꯗ ꯂꯩꯕ ꯃꯃꯥꯒ ꯄꯣꯛꯃꯤꯟꯅꯕ ꯃꯥꯃꯒꯤ ꯃꯌꯨꯝꯗ ꯂꯩꯔꯤ꯫ ꯃꯍꯥꯛꯀꯤ ꯃꯥꯃ ꯑꯕꯗꯨꯜ ꯍꯀꯤꯝꯅ ꯐꯣꯡꯗꯣꯔꯛꯄꯗ, ꯑꯜꯕꯥꯁ ꯑꯁꯤ ꯃꯈꯥ ꯇꯥꯅ ꯇꯣꯉꯥꯟ ꯇꯣꯉꯥꯟꯕ ꯍꯛꯆꯥꯡꯒꯤ ꯃꯐꯝꯁꯤꯡꯗ ꯁꯔꯖꯔꯤ ꯃꯉꯥꯔꯛ ꯄꯥꯡꯊꯣꯛꯀꯗꯕ ꯋꯥꯠꯂꯤ ꯍꯥꯏꯅ ꯐꯣꯡꯗꯣꯔꯛꯈꯤ꯫ ꯑꯦꯝꯁꯇ ꯑꯣꯄꯔꯦꯁꯟ ꯆꯠꯊꯔꯨꯕ ꯃꯇꯨꯡꯗ ꯃꯍꯥꯛꯀꯤ ꯎꯕ ꯐꯪꯂꯨꯗ꯭ꯔꯕ ꯃꯤꯠ ꯉꯁꯤꯗꯤ ꯎꯕ ꯐꯪꯂꯦ ꯈꯪꯕꯗ ꯍꯔꯥꯎꯕ ꯄꯣꯛꯏ ꯍꯥꯏꯈꯤ꯫ ꯍꯧꯈꯤꯕ ꯑꯣꯒꯁ 13ꯗ ꯖꯃꯤꯌꯠ ꯎꯂꯦꯃꯥ ꯏ ꯍꯤꯟꯗꯒꯤ ꯃꯥꯏꯀꯩꯗꯒꯤ ꯃꯇꯦꯡ ꯈꯔ ꯄꯥꯡꯕꯤꯔꯛꯈꯤ꯫ ꯃꯗꯨꯒꯤ ꯃꯇꯨꯡꯗ ꯁꯦꯞꯇꯦꯝꯕꯔ 16ꯇ ꯌꯨꯝꯗ ꯍꯜꯂꯛꯈꯤꯕꯅꯤ꯫ ꯑꯁꯣꯛꯄ ꯑꯉꯥꯡ ꯑꯁꯤꯒꯤꯗꯃꯛ ꯇꯣꯉꯥꯟ ꯇꯣꯉꯥꯟꯕ ꯋꯦꯜ ꯋꯤꯁꯔꯁꯤꯡꯅ ꯂꯨꯄꯥ 90,000ꯔꯣꯝꯁꯨ ꯃꯇꯦꯡ ꯄꯥꯡꯕꯤꯔꯛꯈꯤ꯫ ꯑꯜꯕꯥꯁꯀꯤ ꯂꯥꯏꯔꯕ ꯏꯃꯨꯡ ꯑꯁꯤꯅ ꯃꯍꯥꯛꯀꯤ ꯂꯥꯌꯦꯡꯕꯗ ꯆꯪꯕ ꯑꯌꯥꯝꯕ ꯁꯔꯨꯛ ꯄꯨꯊꯣꯛꯄ ꯑꯣꯏꯅ ꯂꯥꯈ 2.80 ꯑꯁꯤ ꯐꯥꯎꯕ ꯈꯔꯆ ꯇꯧꯈ꯭ꯔꯦ꯫ ꯔꯥꯖ ꯃꯦꯗꯤꯁꯤꯇꯤꯅꯁꯨ ꯑꯜꯕꯥꯁ ꯂꯥꯌꯦꯡꯕꯗ ꯆꯥꯎꯅ ꯃꯇꯦꯡ ꯄꯥꯡꯕꯤꯔꯛꯈꯤ ꯍꯥꯏꯕ ꯋꯥꯐꯝ ꯑꯕꯗꯨꯜ ꯍꯀꯤꯝꯅ ꯐꯣꯡꯗꯣꯔꯛꯈꯤ꯫ ꯂꯥꯏꯕꯛ ꯊꯤꯕꯗꯤ ꯍꯧꯖꯤꯛ ꯐꯥꯎꯕꯗ ꯁ꯭ꯇꯦꯠ ꯂꯩꯉꯥꯛꯀꯤ ꯃꯥꯏꯀꯩꯗꯒꯤ ꯁꯦꯜ ꯑꯃꯗꯤ ꯑꯇꯩ ꯃꯈꯜꯒꯤ ꯀꯔꯤꯒꯨꯝꯕ ꯃꯇꯦꯡ ꯑꯃꯠꯇ ꯄꯤꯕꯤꯔꯛꯄ ꯂꯩꯇꯦ ꯍꯥꯏꯅꯁꯨ ꯑꯕꯗꯨꯜ ꯍꯥꯃꯤꯗꯅ ꯄꯦꯟꯗꯕ ꯐꯣꯡꯗꯣꯛꯂꯗꯨꯅ, ꯑꯉꯥꯡ ꯑꯁꯤꯒꯤ ꯃꯈꯥ ꯇꯥꯕ ꯂꯥꯌꯦꯡꯒꯤꯗꯃꯛ ꯁꯦꯜꯒꯤ ꯃꯊꯧ ꯌꯥꯝꯅ ꯇꯥꯔꯤ ꯍꯥꯏꯅꯁꯨ ꯃꯍꯥꯛꯅ ꯃꯈꯥ ꯇꯥꯈꯤ꯫ ꯁ꯭ꯇꯦꯠ ꯑꯁꯤꯗ ꯊꯣꯛꯂꯤꯕ ꯍꯤꯡꯁꯥꯒꯤ ꯏꯔꯥꯡ ꯑꯁꯤꯅ ꯂꯩꯃꯤꯟꯅꯔꯤꯕ ꯀꯥꯡꯂꯨꯞ ꯈꯨꯗꯤꯡꯃꯛꯀꯤ ꯃꯤꯑꯣꯏꯁꯤꯡꯗ ꯑꯆꯧꯕ ꯆꯩꯊꯦꯡ ꯄꯤꯔꯤ꯫ ꯂꯥꯏꯔꯕ ꯏꯃꯨꯡꯁꯤꯡꯅ ꯅꯣꯡꯃꯒꯤ ꯈꯨꯠꯁꯨꯃꯟ ꯐꯪꯅꯕꯒꯤꯗꯃꯛ ꯊꯕꯛ ꯁꯨꯕ ꯅꯣꯝꯕꯗꯁꯨ ꯆꯥꯎꯅ ꯑꯄꯟꯕ ꯄꯤꯔꯛꯂꯤ꯫ ꯏꯔꯥꯡ ꯑꯁꯤ ꯂꯩꯉꯥꯛꯅ ꯑꯊꯨꯕ ꯃꯇꯝꯗ ꯋꯥꯔꯣꯏꯁꯤꯟ ꯄꯨꯔꯛꯇꯨꯅ ꯁꯥꯟꯇꯤ ꯍꯟꯖꯤꯟꯍꯟꯅꯕ ꯍꯣꯠꯅꯕꯤꯌꯨ꯫ ꯂꯩꯉꯥꯛꯅ ꯃꯁꯥꯒꯤ ꯀꯃꯤꯠꯃꯦꯟꯠ ꯋꯥꯠꯄ ꯑꯃꯁꯨꯡ ꯁꯛꯇꯤ ꯐꯨꯗꯣꯛꯇꯨꯅ ꯃꯊꯧ ꯄꯥꯡꯊꯣꯛꯇꯕꯗꯒꯤ ꯍꯤꯡꯁꯥ ꯑꯁꯤ ꯃꯥꯌꯣꯛꯅꯕꯅꯤ ꯍꯥꯏꯅꯁꯨ ꯑꯕꯗꯨꯜ ꯍꯀꯤꯝꯅ ꯄꯦꯟꯗꯕ ꯐꯣꯡꯗꯣꯛꯈꯤ꯫ ꯑꯜꯕꯥꯁ ꯈꯥꯟꯒꯤ ꯏꯃꯨꯡ ꯃꯅꯨꯡꯅ ꯐꯤꯖꯤꯀꯦꯜ ꯑꯃꯁꯨꯡ ꯏꯃꯣꯁꯅꯦꯜꯒꯤ ꯑꯣꯏꯕ ꯑꯋꯥꯕ ꯀꯌꯥ ꯃꯥꯌꯣꯛꯅꯔꯤ꯫ ꯕꯣꯝꯅ ꯄꯥꯟꯗꯨꯅ ꯀꯥ ꯍꯦꯟꯅ ꯁꯣꯛꯂꯕ ꯑꯜꯕꯥꯁ ꯈꯥꯟ ꯑꯃꯗꯤ ꯃꯍꯥꯛꯀꯤ ꯏꯃꯨꯡ ꯃꯅꯨꯡꯒꯤ ꯌꯦꯡꯕꯤꯗꯨꯅ ꯃꯔꯤ ꯂꯩꯅꯕ ꯂꯩꯉꯥꯛꯀꯤ ꯑꯣꯊꯣꯔꯤꯇꯤꯅ ꯖꯁꯇꯤꯁ ꯐꯪꯍꯟꯕꯤꯌꯨ ꯍꯥꯏꯔꯛꯂꯤ꯫ ꯑꯜꯕꯥꯁ ꯈꯥꯟ ꯑꯃꯁꯨꯡ ꯃꯍꯥꯛꯀꯤ ꯃꯔꯤ ꯃꯇꯥꯁꯤꯡꯒꯤ ꯅꯨꯡꯉꯥꯏꯇꯕ ꯊꯧꯗꯣꯛ ꯑꯁꯤꯅ ꯍꯧꯈꯤꯕ ꯃꯦ 3ꯗꯒꯤ ꯆꯠꯊꯔꯛꯈꯤꯕ ꯍꯤꯡꯁꯥꯒꯤ ꯏꯔꯥꯡ ꯑꯁꯤꯅ ꯃꯔꯥꯜ ꯂꯩꯖꯗꯕ ꯃꯤꯌꯥꯝꯗ ꯀꯗꯥꯏ ꯐꯥꯎꯕ ꯆꯥꯎꯅ ꯆꯩꯊꯦꯡ ꯄꯤꯔꯤꯕꯒꯦ ꯍꯥꯏꯕꯗꯨꯒꯤ ꯂꯦꯡꯗ꯭ꯔꯕ ꯈꯨꯗꯝ ꯑꯃꯁꯨ ꯑꯣꯏꯍꯧꯔꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯃꯍꯩꯔꯣꯏ ꯑꯅꯤ ꯍꯥꯠꯈꯤꯕ ꯌꯥꯅꯤꯡꯗꯕ ꯐꯣꯡꯗꯣꯛꯇꯨꯅ ꯇꯣꯉꯥꯟ ꯇꯣꯉꯥꯟꯕ ꯃꯐꯝꯁꯤꯡꯗ ꯋꯥꯀꯠ ꯃꯤꯐꯝ ꯆꯠꯊꯈ꯭ꯔꯦ꯫ ꯀꯨꯀꯤꯁꯤꯡꯅ CBI ꯂꯥꯛꯄꯗ ꯄ꯭ꯔꯣꯇꯦꯁ ꯇꯧꯈꯤꯕꯗꯨ ꯃꯈꯣꯏ ꯃꯁꯥꯅ ꯆꯥꯎꯈꯠꯇꯕ ꯐꯨꯔꯨꯞꯅꯤ ꯍꯥꯏꯕꯗꯨ ꯇꯥꯛꯆꯔꯤ꯫ ꯀꯨꯀꯤ ꯂꯥꯜꯍꯧꯕꯁꯤꯡꯅ ꯃꯍꯩꯔꯣꯏ ꯑꯅꯤ ꯂꯤꯟꯊꯣꯏꯉꯥꯝꯕꯤ ꯑꯃꯁꯨꯡ ꯍꯦꯝꯖꯤꯠꯄꯨ ꯇꯝꯊꯤꯅ ꯍꯥꯠꯈꯤꯕ ꯊꯧꯑꯣꯡ ꯌꯥꯅꯤꯡꯗꯕ ꯐꯣꯡꯗꯣꯛꯇꯨꯅ ꯉꯁꯤꯁꯨ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯃꯤꯌꯥꯝꯅ ꯋꯥꯀꯠ ꯃꯤꯐꯝ ꯐꯝꯈ꯭ꯔꯦ꯫ ꯃꯤꯁꯤ ꯑꯁꯤꯕꯨ ꯌꯥꯅꯤꯡꯗꯕ ꯐꯣꯡꯗꯣꯛꯇꯨꯅ ꯉꯁꯤ ꯏꯝꯐꯥꯜ ꯏꯁꯀꯤ ꯀꯩꯔꯥꯎ ꯕꯤꯇ꯭ꯔꯥ CD ꯕ꯭ꯂꯣꯛꯀꯤ ꯃꯅꯨꯡ ꯆꯟꯕ ꯆꯉꯝꯗꯥꯕꯤ GPꯅ ꯁꯤꯟꯗꯨꯅ ꯆꯉꯝꯗꯥꯕꯤ ꯀꯝꯃꯨꯅꯤꯇꯤ ꯍꯣꯜꯗ ꯋꯥꯀꯠ ꯃꯤꯐꯝ ꯆꯠꯊꯈꯤ꯫ ꯃꯣꯍꯝꯗꯥꯟ ꯀ꯭ꯂꯕꯅ ꯁꯤꯟꯗꯨꯅ ꯆꯉꯝꯗꯥꯕꯤ ꯃꯊꯛ ꯀꯝꯃꯨꯅꯤꯇꯤ ꯍꯣꯜ, ꯀꯛꯆꯤꯡ ꯗꯤꯁꯇ꯭ꯔꯤꯛꯀꯤ ꯃꯅꯨꯡ ꯆꯟꯕ ꯇꯦꯖꯄꯨꯔ ꯑꯄꯨꯟꯕ ꯃꯩꯔꯥ ꯄꯥꯏꯕꯤꯁꯤꯡꯅ ꯁꯤꯟꯗꯨꯅ ꯇꯦꯖꯄꯨꯔꯗ ꯃꯩꯔꯥꯒꯤ ꯈꯣꯡꯆꯠ ꯆꯠꯈꯤ꯫ ꯃꯩꯔꯥ ꯄꯥꯏꯕꯤꯁꯤꯡꯅ ꯂꯩꯔꯣꯡꯊꯦꯜ ꯀꯝꯃꯨꯅꯤꯇꯤ ꯍꯣꯜ ꯑꯃꯗꯤ ꯃꯩꯔꯥ ꯄꯥꯏꯕꯤꯁꯤꯡꯅ ꯅꯤꯡꯉꯦꯜ ꯀꯝꯃꯨꯅꯤꯇꯤ ꯍꯣꯜꯗꯁꯨ ꯋꯥꯀꯠ ꯃꯤꯐꯝ ꯆꯠꯊꯈꯤ꯫ ꯃꯍꯩꯔꯣꯏ ꯑꯅꯤꯕꯨ ꯃꯤꯍꯥꯠ ꯊꯤꯅ ꯍꯥꯠꯈꯤꯕꯒꯤ ꯃꯇꯥꯡꯗ CBIꯒꯤ ꯗꯥꯏꯔꯦꯛꯇꯔꯅ ꯂꯨꯆꯤꯡꯗꯨꯅ ꯊꯤꯖꯤꯟꯕ ꯂꯥꯛꯄꯗ ꯀꯨꯀꯤ ꯋꯨꯃꯦꯟꯁ ꯋꯤꯡꯅ ꯃꯗꯨꯒꯤ ꯃꯥꯌꯣꯛꯇ ꯄ꯭ꯔꯣꯇꯦꯁ ꯇꯧꯈꯤꯕ ꯑꯗꯨꯅ ꯃꯈꯣꯏ ꯑꯁꯤ ꯏꯟꯍ꯭ꯌꯨꯃꯦꯟ ꯑꯣꯏꯕ ꯑꯃꯗꯤ ꯃꯁꯥꯅ ꯃꯁꯥꯕꯨ ꯆꯥꯎꯈꯠꯄ ꯐꯨꯔꯨꯞ ꯑꯃꯅꯤ ꯍꯥꯏꯕꯗꯨ ꯇꯥꯛꯆꯔꯤ ꯍꯥꯏꯅ ꯑꯣꯜ ꯎꯔꯤꯄꯣꯛ ꯑꯦꯄꯦꯛꯁ ꯕꯣꯗꯤꯒꯤ ꯑꯦꯗꯚꯥꯏꯖꯔ L robin ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯃꯍꯩꯔꯣꯏ ꯑꯅꯤ ꯍꯥꯠꯈꯤꯕꯒꯤ ꯃꯥꯌꯣꯛꯇ ꯑꯣꯜ ꯎꯔꯤꯄꯣꯛ ꯑꯦꯄꯦꯛꯁ ꯕꯣꯗꯤ ꯑꯃꯗꯤ ꯋꯨꯃꯦꯟꯁ ꯋꯤꯡ ꯎꯔꯤꯄꯣꯛꯅ ꯉꯔꯥꯡ ꯎꯔꯤꯄꯣꯛ ꯃꯆꯤꯟ ꯒꯥꯟꯙꯤ ꯘꯥꯠꯇ ꯆꯠꯊꯈꯤꯕ ꯋꯥꯀꯠ ꯃꯤꯐꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯍꯧꯈꯤꯕ ꯖꯨꯂꯥꯏ 6ꯇꯒꯤ ꯊꯤꯕ ꯈꯪꯗꯅ ꯂꯩꯔꯛꯈꯤꯕ ꯃꯍꯩꯔꯣꯏ ꯑꯅꯤꯕꯨ ꯇꯝꯊꯤꯅ ꯍꯥꯠꯈꯤꯕꯒꯤ ꯁꯛꯇꯝ ꯃꯤꯌꯥꯝꯅ ꯊꯦꯡꯅꯔꯛꯄ ꯑꯁꯨꯛꯀꯤ ꯃꯇꯤꯛ ꯊꯃꯣꯏ ꯁꯣꯛꯈꯤ꯫ ꯃꯁꯤ ꯄꯨꯟꯁꯤꯗ ꯊꯦꯡꯅꯔꯛꯈꯤꯗ꯭ꯔꯕ ꯅꯨꯡꯉꯥꯏꯇꯕ ꯑꯃꯅꯤ꯫ ꯆꯤꯟ ꯀꯨꯀꯤ ꯅꯥꯔꯀꯣ ꯇꯦꯔꯣꯔꯤꯁꯠꯁꯤꯡꯅ ꯍꯧꯔꯛꯈꯤꯕ ꯂꯥꯟ ꯑꯁꯤꯒꯤ ꯍꯧꯔꯛꯄꯗ ꯂꯝꯐꯦꯜ ꯁꯅꯥ ꯀꯩꯊꯦꯜꯗꯒꯤ MBBS ꯇꯝꯕ ꯀꯨꯀꯤ ꯃꯍꯩꯔꯣꯏ 13 ꯃꯩꯔꯥ ꯄꯥꯏꯕꯤꯁꯤꯡꯅ ꯔꯦꯁꯀ꯭ꯌꯨ ꯇꯧꯕꯤꯈꯤꯕꯗꯨ ꯀꯨꯀꯤꯁꯤꯡꯅ ꯀꯥꯎꯗꯕ ꯐꯩ ꯍꯥꯏꯈꯤ꯫ ꯑꯗꯨꯒꯨꯝꯕ ꯅꯧꯔꯤꯕ ꯃꯍꯩꯔꯣꯏ ꯑꯅꯤꯕꯨ ꯃꯤꯍꯥꯠ ꯊꯤꯅ ꯍꯥꯠꯈꯤꯕꯒꯤ ꯊꯤꯖꯤꯟ ꯍꯨꯝꯖꯤꯟꯅꯅꯕ CBIꯒꯤ ꯗꯥꯏꯔꯦꯛꯇꯔ ꯂꯥꯛꯄꯗ ꯀꯨꯀꯤ ꯍ꯭ꯌꯨꯃꯦꯟ ꯋꯤꯡꯅ ꯄ꯭ꯔꯣꯇꯦꯁ ꯇꯧꯈꯤꯕ ꯑꯗꯨꯅ ꯃꯈꯣꯏ ꯃꯁꯥꯅ ꯃꯁꯥꯕꯨ ꯃꯤꯑꯣꯏꯕꯒꯤ ꯂꯤꯁꯇ ꯆꯠꯇꯕ, ꯃꯁꯥꯅ ꯃꯁꯥꯕꯨ ꯆꯥꯎꯈꯠꯇꯕ ꯑꯃꯅꯤ ꯍꯥꯏꯕꯗꯨ ꯇꯥꯛꯆꯔꯕꯅꯤ꯫ ꯑꯗꯨꯒꯨꯝꯕ ꯃꯤꯍꯥꯠ ꯑꯗꯨꯕꯨ ꯌꯥꯅꯤꯡꯗꯕ ꯐꯣꯡꯗꯣꯛꯂꯗꯨꯅ ꯃꯍꯩꯔꯣꯏꯁꯤꯡꯅ ꯆꯪꯁꯤꯜꯂꯛꯈꯤꯕ ꯈꯣꯡꯖꯪ ꯁ꯭ꯇꯦꯠ ꯑꯃꯗꯤ ꯁꯦꯟꯇ꯭ꯔꯦꯜ ꯐꯣꯔꯁꯅ ꯁꯥ ꯉꯥꯗ ꯆꯠꯀꯗꯕ ꯂꯤꯆꯠ ꯆꯠꯊꯗꯨꯅ ꯇꯝꯊꯤꯅ ꯑꯁꯣꯛ ꯑꯄꯟ ꯅꯪꯍꯟꯈꯤꯕ ꯑꯗꯨ ꯑꯀꯟꯕ ꯃꯑꯣꯡꯗ ꯀꯟꯗꯦꯝ ꯇꯧꯏ꯫ ꯂꯣꯏꯅꯅ ꯃꯗꯨꯗ ꯆꯦꯟꯅꯔꯤꯕ ꯁ꯭ꯇꯦꯠ ꯑꯃꯗꯤ ꯁꯦꯟꯇ꯭ꯔꯦꯜ ꯐꯣꯔꯁꯀꯤ ꯃꯊꯛꯇ ꯊꯕꯛ ꯂꯧꯈꯠꯇꯨꯅ ꯁꯁꯄꯦꯟ ꯇꯧꯒꯗꯕꯅꯤ ꯑꯃꯗꯤ ꯃꯈꯥ ꯇꯥꯅ ꯑꯗꯨꯒꯨꯝꯕ ꯊꯕꯛ ꯆꯠꯊꯗꯅꯕ ꯑꯃꯗꯤ ꯇꯧꯕ ꯌꯥꯗꯦ ꯈꯪꯍꯟꯅꯅꯕ ꯂꯩꯉꯥꯛꯅ ꯊꯕꯛ ꯄꯥꯏꯈꯠꯀꯗꯕꯅꯤ꯫ ꯃꯍꯩꯔꯣꯏ ꯍꯥꯠꯄꯗ ꯆꯦꯟꯅꯕꯁꯤꯡ ꯑꯊꯨꯕꯗ ꯐꯥꯗꯨꯅ ꯑꯍꯛꯄ ꯆꯩꯔꯥꯛ ꯄꯤꯗꯨꯅ ꯇꯨꯝꯐꯝ ꯆꯥꯐꯝ ꯈꯪꯗ꯭ꯔꯤꯕ ꯃꯤꯌꯥꯝ ꯑꯗꯨ ꯇꯪꯗꯨ ꯂꯩꯇꯥꯍꯟꯕ ꯄꯨꯔꯛꯅꯕ ꯂꯩꯉꯥꯛꯅ ꯁꯤꯟꯕꯤꯅꯕꯁꯨ ꯑꯥꯄꯤꯜ ꯇꯧꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯋꯨꯃꯦꯟꯁ ꯋꯤꯡ ꯎꯔꯤꯄꯣꯛꯀꯤ ꯁꯦꯀ꯭ꯔꯦꯇꯔꯤ M ꯄ꯭ꯔꯦꯝꯂꯇꯥꯅ ꯍꯥꯏ, ꯃꯍꯩꯔꯣꯏ ꯑꯅꯤ ꯐꯥꯗꯨꯅ ꯃꯤꯅꯨꯡꯁꯤꯒꯤ ꯋꯥꯡꯃꯗ ꯇꯝꯊꯤꯅ ꯍꯥꯠꯈꯤꯕꯗꯨ ꯃꯃꯥ ꯑꯣꯏꯕꯤꯁꯤꯡꯒꯤ ꯊꯃꯣꯏꯗ ꯄꯨꯕ ꯉꯝꯗꯕ ꯑꯋꯥꯕ ꯑꯃ ꯑꯣꯏ꯫ ꯀꯨꯀꯤ ꯅꯨꯄꯤ ꯑꯅꯤꯒꯤ ꯋꯥꯊꯣꯛꯀꯤ ꯃꯇꯥꯡꯗ ꯃꯤꯇꯩ ꯅꯨꯄꯤ ꯀꯌꯥ ꯌꯥꯅꯤꯡꯗꯕ ꯄꯦꯟꯗꯕ ꯐꯣꯡꯗꯣꯛꯈꯤ꯫ ꯑꯗꯨꯕꯨ ꯃꯍꯩꯔꯣꯏ ꯑꯅꯤ ꯑꯁꯤꯒꯤ ꯃꯇꯥꯡꯗꯅ ꯀꯨꯀꯤꯒꯤ ꯃꯃꯥ ꯑꯣꯏꯕꯤꯁꯤꯡꯅ ꯍꯧꯖꯤꯛ ꯐꯥꯎꯕ ꯋꯥꯍꯩ ꯑꯃ ꯐꯥꯎꯕ ꯐꯣꯡꯗꯣꯛꯇꯕ ꯑꯁꯤ ꯅꯨꯡꯉꯥꯏꯇꯕ ꯐꯥꯎꯏ꯫ ꯃꯈꯣꯏꯗ ꯃꯆꯥꯒꯤ ꯃꯤꯅꯨꯡꯁꯤ ꯆꯦꯟꯕ ꯑꯃꯠꯇ ꯌꯥꯎꯗ꯭ꯔꯕ꯭ꯔꯥ ꯍꯥꯏꯅ ꯍꯪꯂꯗꯨꯅ ꯃꯤꯍꯥꯠ ꯑꯗꯨꯗ ꯆꯦꯟꯅꯕꯁꯤꯡ ꯆꯩꯔꯥꯛ ꯄꯤꯒꯗꯕꯅꯤ ꯍꯥꯏꯈꯤ꯫ ꯑꯃꯔꯣꯝꯗꯅ ꯌꯣꯝꯒꯤ ꯚꯣꯂꯟꯇꯤꯌꯔ 25 ꯊꯨꯡꯂꯔꯦ, ꯃꯤꯌꯥꯝꯅ ꯇꯔꯥꯝꯅ ꯑꯣꯛꯈ꯭ꯔꯦ꯫ ꯏꯄꯥ ꯁꯛꯂꯕ CM ꯂꯥꯛꯄꯤꯅꯕ ꯍꯥꯏꯖꯕꯗ ꯂꯥꯛꯈꯤꯗꯦ꯫ ꯍꯣꯝ ꯃꯤꯅꯤꯁꯇꯔꯅ ꯀꯧꯕ ꯑꯣꯏꯔꯝꯂꯕꯗꯤ ꯆꯥꯔꯇꯔ ꯐ꯭ꯂꯥꯏꯠꯇ ꯆꯠꯂꯝꯕ ꯌꯥꯏ꯫ ꯌꯣꯝꯅ PR ꯂꯥꯛꯍꯟꯅꯕ ꯊꯧꯁꯤꯜ ꯆꯠꯊꯈꯤꯗꯦ ꯍꯥꯏꯅ ꯏꯕꯨꯙꯧ ꯄꯥꯈꯪꯕ ꯄꯟꯗꯨꯅ ꯋꯥꯁꯛꯈ꯭ꯔꯦ꯫ ꯃꯅꯤꯄꯨꯔꯒꯤ ꯏꯔꯥꯡ ꯑꯁꯤꯗ ꯃꯤꯆꯝ ꯀꯌꯥ ꯁꯤꯔꯕ ꯃꯇꯨꯡꯗ ꯂꯩꯕꯥꯛ ꯅꯤꯡꯕ ꯁꯥꯔꯒ ꯂꯩꯉꯥꯛꯂꯣꯏꯁꯤꯡꯅ ꯍꯥꯏꯀꯠ ꯂꯩꯀꯠ ꯇꯝꯕꯗꯨ ꯃꯤꯌꯥꯝꯅ ꯄꯥꯝꯗꯦ꯫ ꯑꯩꯈꯣꯏꯅ ꯊꯥꯒꯠꯂꯤꯕ ꯃꯤꯍꯨꯠꯁꯤꯡꯅ ꯄ꯭ꯔꯖꯥꯒꯤ ꯂꯦꯞꯄꯤꯗ꯭ꯔꯒ ꯁꯦꯟꯇꯔꯅ ꯑꯩꯈꯣꯏꯒꯤ ꯂꯦꯞꯄꯤꯗ꯭ꯔꯦ ꯍꯥꯏꯅ ꯋꯥꯀꯠꯐꯝ ꯊꯣꯛꯇꯦ꯫ ꯏꯔꯥꯡ ꯑꯁꯤꯕꯨ ꯂꯣꯏꯁꯤꯟꯕ ꯉꯝꯕ ꯂꯨꯆꯤꯡꯕ ꯑꯃꯈꯛ ꯄ꯭ꯔꯖꯥꯅ ꯈꯧꯔꯥꯡꯅ ꯉꯥꯏꯕꯒꯤ ꯌꯨꯊ ꯑꯣꯐ ꯃꯅꯤꯄꯨꯔ ꯌꯣꯝꯅ ꯍꯪꯒꯠꯆꯕꯅꯤ꯫ ꯃꯁꯤꯗ ꯑꯩꯈꯣꯏꯅ PR ꯄꯨꯔꯛꯅꯕ ꯕꯔꯇꯟ ꯇꯧꯕ ꯅꯠꯇꯦ ꯍꯥꯏꯅ ꯏꯕꯨꯙꯧ ꯄꯥꯈꯪꯕ ꯄꯟꯗꯨꯅ ꯃꯤꯌꯥꯝ ꯃꯥꯡꯗ ꯋꯥꯁꯛꯈ꯭ꯔꯦ꯫ ꯍꯧꯖꯤꯛ ꯊꯣꯛꯂꯤꯕ ꯋꯥꯁꯛ ꯑꯁꯤꯒꯤ ꯋꯥꯔꯣꯏꯁꯤꯟ ꯄꯨꯔꯛꯅꯕ ꯂꯩꯉꯥꯛꯇ ꯑꯀꯟꯕ ꯄ꯭ꯔꯦꯁꯔ ꯄꯤꯔꯤꯕ ꯃꯅꯤꯄꯨꯔꯒꯤ ꯅꯍꯥꯁꯤꯡꯒꯤ ꯑꯄꯨꯟꯕ ꯑꯃ ꯑꯣꯏꯔꯤꯕ ꯌꯣꯝꯒꯤ ꯃꯤꯍꯨꯠ 25 ꯉꯁꯤ ꯏꯝꯐꯥꯜꯗ ꯅꯨꯃꯤꯗꯥꯡ ꯋꯥꯏꯔꯝ ꯄꯨꯡ 4:30 ꯇꯥꯕ ꯃꯇꯝꯗ ꯊꯨꯡꯂꯈ꯭ꯔꯦ꯫ ꯃꯈꯣꯏꯕꯨ ꯑꯣꯛꯅꯕ ꯂꯝꯗꯝ ꯑꯁꯤꯒꯤ ꯅꯍꯥꯁꯤꯡ ꯑꯃꯗꯤ ꯃꯤꯌꯥꯝꯅ ꯆꯤꯛꯅ ꯆꯥꯏꯅꯕ ꯉꯝꯗꯅ ꯑꯦꯌꯥꯔꯄꯣꯔꯠ ꯃꯃꯥꯡꯗ ꯇꯤꯟꯈꯤ꯫ ꯅꯍꯥꯁꯤꯡꯒꯤ ꯊꯥꯖꯕ ꯄꯨꯗꯨꯅ ꯋꯥꯊꯣꯛ ꯑꯁꯤ ꯂꯣꯏꯁꯤꯟꯅꯅꯕ ꯆꯠꯂꯨꯕ ꯌꯣꯡꯒꯤ ꯃꯤꯍꯨꯠ ꯑꯃꯅ ꯄꯥꯎꯃꯤꯁꯤꯡꯗ ꯍꯥꯏ, ꯃꯅꯤꯄꯨꯔꯒꯤ ꯏꯔꯥꯡ ꯂꯣꯏꯁꯤꯟꯅꯅꯕ ꯆꯠꯈꯤꯕ MLA minister ꯄꯨꯟꯅ ꯗꯤꯜꯂꯤꯗ ꯄꯨꯟꯗꯨꯅ ꯈꯟꯅ ꯅꯩꯅꯔꯕꯁꯨ CM ꯂꯥꯛꯇꯕꯅ ꯃꯔꯝ ꯑꯣꯏꯔꯒ ꯃꯥꯏ ꯄꯥꯛꯈꯤꯗꯦ꯫ CMꯕꯨ ꯗꯤꯜꯂꯤꯗ ꯀꯧꯕꯤꯌꯨ ꯍꯥꯏꯕꯗ ꯂꯩꯉꯥꯛ ꯄꯥꯏꯕ ꯃꯤꯑꯣꯏ ꯑꯃꯠꯇ ꯌꯥꯔꯛꯈꯤꯗꯦ꯫ ꯃꯁꯤꯅ ꯃꯔꯝ ꯑꯣꯏꯔꯒ ꯌꯣꯡꯒꯤ ꯊꯥꯖꯕ ꯄꯨꯝꯕ ꯃꯥꯡꯈꯤꯕꯅꯤ꯫ ꯂꯩꯉꯥꯛꯀꯤ ꯃꯤꯍꯨꯠ ꯑꯃ ꯑꯣꯏꯅ ꯏꯔꯥꯡ ꯑꯁꯤꯒꯤ ꯆꯞ ꯆꯥꯕ ꯐꯤꯔꯦꯞ ꯑꯃꯠꯇ ꯌꯣꯝꯅ ꯈꯪꯍꯟꯕ ꯉꯝꯗ꯭ꯔꯒ ꯏꯔꯥꯡ ꯑꯁꯤ ꯂꯣꯏꯁꯤꯟꯕ ꯀꯝꯗꯧꯅ ꯉꯝꯒꯅꯤ? ꯔꯦꯜꯋꯦ ꯁ꯭ꯇꯦꯁꯟꯗ ꯗꯦꯡꯒꯤ ꯅꯥꯈꯩ ꯂꯦꯛꯂꯤꯕ ꯌꯨꯠꯁꯤꯡꯅ ꯃꯄꯥ ꯁꯛꯅ ꯂꯩꯔꯤꯕ CMꯕꯨ ꯀꯧꯕꯗ ꯍꯔꯥꯎ ꯍꯔꯥꯎ ꯂꯥꯛꯄꯤꯈꯤꯗꯦ꯫ ꯀꯔꯤꯒꯨꯝꯕ ꯌꯨꯅꯤꯌꯟ ꯍꯣꯝ ꯃꯤꯅꯤꯁꯇꯔꯅ ꯀꯧꯔꯝꯕ ꯑꯣꯏꯔꯕꯗꯤ ꯈꯨꯗꯛꯇ ꯆꯥꯔꯇꯔ ꯐ꯭ꯂꯥꯏꯠꯇ ꯆꯠꯈꯤꯅꯤ ꯍꯥꯏ ꯊꯥꯖꯩ꯫ ꯑꯁꯤꯒꯨꯝꯕ ꯊꯧꯑꯣꯡ ꯀꯌꯥ ꯑꯁꯤꯗ ꯄꯦꯜꯂꯛꯇ꯭ꯔꯕ ꯌꯨꯠꯁꯤꯡꯅ CM ꯐꯝ ꯁꯤꯜꯂꯒꯗꯤ ꯏꯁꯨ ꯑꯁꯤꯒꯤ ꯁꯣꯂꯨꯁꯟ ꯄꯨꯔꯛꯄ ꯉꯝꯒꯗ꯭ꯔꯥ ꯍꯥꯏꯕ ꯋꯥꯐꯝ ꯊꯥꯡꯒꯠꯈꯤ꯫ ꯃꯗꯨꯗ ꯃꯤꯅꯤꯁꯇꯔ ꯁꯨꯁꯤꯟꯗ꯭ꯔꯣꯅ ꯈꯨꯠ ꯊꯥꯒꯦ ꯍꯣꯠꯅꯔꯛꯄꯗꯒꯤ ꯎꯪꯈꯠꯅꯕ ꯌꯥꯎꯈꯤ꯫ ꯑꯗꯨꯕꯨ ꯁꯤꯆꯨꯋꯦꯁꯟ ꯑꯁꯤꯗ ꯃꯤꯅꯤꯁꯇꯔ ꯁꯨꯁꯤꯟꯗ꯭ꯔꯣꯅ ꯌꯣꯝꯅ PR ꯄꯨꯔꯛꯀꯗꯕꯅꯤ ꯍꯥꯏꯅ ꯂꯥꯟꯅ ꯁꯟꯗꯣꯛꯄꯁꯤ ꯄꯦꯟꯗꯦ꯫ ꯌꯣꯝꯕꯨ ꯄꯣꯂꯤꯇꯤꯀꯦꯜ ꯄꯥꯔꯇꯤꯁꯤꯡꯒ ꯁꯝꯅꯕ ꯑꯣꯏꯅ ꯎꯍꯜꯂꯤꯕꯁꯤ ꯂꯅꯥꯏꯒꯤ ꯃꯆꯨꯝ ꯆꯥꯕ ꯀꯥꯡꯕꯨꯅ ꯗꯤꯚꯥꯏꯗ ꯑꯦꯟ ꯔꯨꯜ ꯄꯣꯂꯤꯁꯤ ꯁꯥꯟꯅꯗꯨꯅ ꯂꯤꯗꯔ ꯈꯔꯅ ꯁꯟꯗꯣꯛꯄ ꯋꯥꯐꯝꯅꯤ꯫ ꯗꯤꯜꯂꯤꯗ ꯂꯩꯉꯥꯛꯀꯤ ꯊꯧꯅꯥ ꯍꯥꯞꯅꯕ ꯆꯠꯂꯤꯕ ꯂꯩꯉꯥꯛꯄꯁꯤꯡꯒꯤ ꯂꯩꯔꯝꯂꯤꯕ ꯃꯑꯣꯡ ꯑꯗꯨ ꯑꯗꯨꯛꯀꯤ ꯃꯇꯤꯛ ꯄꯦꯟꯈꯤꯗ꯭ꯔꯦ꯫ ꯀꯔꯤꯒꯨꯝꯕ ꯋꯥꯔꯣꯏꯁꯤꯟ ꯄꯨꯔꯛꯄ ꯉꯝꯗꯅ ꯏꯃꯥ ꯂꯩꯕꯥꯛꯇ ꯍꯟꯕ ꯊꯣꯛꯂꯒꯗꯤ ꯑꯩꯈꯣꯏꯕꯨ ꯂꯥꯟꯅ ꯎꯈꯤꯕ ꯌꯥꯏ꯫ ꯀꯤꯖꯕꯗꯒꯤ ꯃꯅꯤꯄꯨꯔ ꯚꯋꯟꯗ ꯃꯈꯣꯏꯒ ꯂꯦꯛꯃꯤꯟꯅꯈꯤꯗꯦ꯫ ꯃꯤꯌꯥꯝ ꯉꯥꯡꯅꯤꯡ ꯉꯥꯡꯅꯤꯡꯕ ꯉꯥꯡꯕ ꯉꯝꯅꯕꯒꯤꯗꯃꯛꯇ ꯂꯩꯉꯥꯛꯂꯣꯏ ꯑꯃꯠꯇꯅ ꯄꯤꯕ ꯏꯁꯤꯡ ꯈꯨꯌꯥ ꯑꯃ ꯐꯥꯎꯕ ꯊꯛꯇꯕꯅꯤ꯫ ꯂꯨꯆꯤꯡꯕꯁꯤꯡꯅ ꯊꯃꯣꯏ ꯁꯦꯡꯅ ꯂꯩꯕꯥꯛ ꯉꯥꯛꯂꯝꯕꯗꯤ ꯃꯈꯣꯏꯒꯤ ꯃꯔꯨꯝ ꯊꯨꯞꯇꯨꯅ ꯅꯨꯡꯉꯥꯏꯅ ꯂꯩꯔꯝꯒꯅꯤ꯫ ꯃꯤꯌꯥꯝꯒꯤ ꯑꯄꯥꯝꯕ ꯐꯣꯡꯗꯣꯛꯄꯗ ꯉꯝꯃꯤ ꯍꯥꯏꯅ ꯐꯥ ꯄꯨꯟꯕ ꯇꯧꯕꯤꯅꯨ꯫ ꯃꯤꯌꯥꯝꯅ ꯊꯥꯒꯠꯈꯤꯕ ꯂꯩꯉꯥꯛ ꯑꯃ ꯑꯣꯏꯅ ꯃꯤꯌꯥꯝꯅ ꯉꯥꯡꯕꯁꯨ ꯇꯥꯕꯤꯌꯨ꯫ ꯃꯤꯌꯥꯝꯒꯤ ꯂꯩꯉꯥꯛꯅꯤ ꯍꯥꯏꯔꯒ ꯅꯤꯡꯊꯧ ꯁꯥꯁꯟ ꯆꯂꯥꯏꯔꯛꯂꯕꯗꯤ ꯗꯦꯃꯣꯀ꯭ꯔꯦꯁꯤꯒꯤ ꯋꯥꯍꯟꯊꯣꯛ ꯂꯩꯇꯦ ꯍꯥꯏꯈꯤ꯫ ꯉꯁꯤ ꯃꯈꯣꯏꯅ ꯑꯦꯌꯥꯔꯄꯣꯔꯠꯇꯒꯤ ꯊꯨꯡꯂꯕ ꯃꯇꯨꯡꯗ ꯌꯥꯝꯂꯕ ꯅꯍꯥꯁꯤꯡꯅ ꯃꯈꯣꯏꯕꯨ ꯇꯔꯥꯝꯅ ꯑꯣꯛꯄꯒ ꯂꯣꯏꯅꯅ ꯅꯍꯥꯁꯤꯡꯅ ꯁꯤꯡꯖꯃꯩ ꯇꯝꯅ ꯕꯥꯏꯛ ꯔꯦꯂꯤ ꯂꯥꯛꯇꯨꯅ ꯆꯤꯉꯥ ꯃꯊꯛꯇ ꯂꯩꯕ ꯒ꯭ꯔꯥꯎꯟꯗ ꯃꯤꯐꯝ ꯑꯃꯁꯨ ꯄꯥꯡꯊꯣꯛꯀꯦ ꯍꯥꯏꯅꯁꯨ ꯄꯥꯎ ꯑꯁꯤꯗ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯊꯋꯥꯏ ꯃꯤꯔꯦꯜꯒꯤ ꯊꯧꯃꯤꯁꯤꯡꯒ ꯄꯨꯂꯤꯁꯀ ꯋꯥ ꯐꯥꯎꯅꯈ꯭ꯔꯦ꯫ BJPꯒꯤ ꯊꯧꯄꯨꯕꯁꯤꯡꯗꯤ ꯁꯔꯤꯛ ꯍꯩꯅꯧ ꯀꯦꯟꯕꯗꯧꯅ ꯃꯊꯪ ꯃꯊꯪ ꯔꯤꯖꯥꯏꯟ ꯇꯧꯅꯔꯛꯄ ꯂꯦꯞꯇ꯭ꯔꯤ꯫ ꯀ꯭ꯋꯥꯀꯩꯊꯦꯜ ꯊꯤꯌꯥꯝ ꯂꯩꯀꯥꯏꯒꯤ KTHLYO ꯑꯣꯐꯤꯁꯇ ꯇꯦꯝꯄꯔꯔꯤ ꯑꯣꯐꯤꯁ ꯑꯣꯏꯔꯤꯕ Organising Committee of Public Assembly for Restoration of Peace in Manipurꯅ ꯃꯅꯤꯄꯨꯔꯗ ꯂꯦꯞꯇꯅ ꯊꯣꯛꯂꯛꯂꯤꯕ ꯂꯥꯟꯒꯤ ꯃꯇꯥꯡꯗ ꯄꯕ꯭ꯂꯤꯛ ꯑꯦꯁꯦꯝꯕ꯭ꯂꯤ ꯑꯃ ꯄꯥꯡꯊꯣꯛꯇꯨꯅ ꯂꯧꯈꯤꯕ ꯋꯥꯔꯦꯞꯀꯤ ꯃꯇꯨꯡ ꯏꯟꯅꯅꯤ ꯍꯥꯏꯗꯨꯅ ꯁ꯭ꯇꯦꯠ ꯑꯁꯤꯗ ꯂꯩꯔꯤꯕ ꯄꯣꯂꯤꯇꯤꯀꯦꯜ ꯄꯥꯔꯇꯤꯁꯤꯡꯒꯤ ꯊꯧꯄꯨꯕꯁꯤꯡ ꯔꯤꯖꯥꯏꯟ ꯇꯧꯍꯟꯅꯅꯕ ꯈꯣꯡꯖꯪ ꯆꯪꯁꯤꯜꯂꯛꯈꯤꯕꯒꯤ ꯃꯇꯨꯡ ꯏꯟꯅ ꯉꯔꯥꯡ ꯌꯥꯏꯁ꯭ꯀꯨꯜ ꯑꯃꯁꯨꯡ ꯁꯤꯡꯖꯃꯩ ꯃꯟꯗꯜꯒꯤ ꯄ꯭ꯔꯁꯤꯗꯦꯟꯠꯁꯤꯡ ꯐꯝ ꯑꯁꯤꯗꯒꯤ ꯔꯤꯖꯥꯏꯟ ꯇꯧꯅꯈ꯭ꯔꯕ ꯃꯇꯨꯡꯗ ꯄꯨꯂꯤꯁꯅ ꯂꯥꯛꯅꯕ ꯈꯪꯍꯜꯂꯛꯄꯗꯒꯤ ꯊꯋꯥꯏ ꯃꯤꯔꯦꯜꯒꯤ ꯊꯧꯃꯤꯁꯤꯡꯒ ꯏꯝꯐꯥꯜ ꯋꯦꯁ ꯗꯤꯁꯇ꯭ꯔꯤꯛ ꯄꯨꯂꯤꯁꯀꯤ ꯀꯟꯐꯔꯦꯟꯁ ꯍꯣꯜꯗ ꯈꯣꯡꯖꯪ ꯑꯁꯤꯒꯤ ꯃꯇꯥꯡꯗ ꯋꯥ ꯐꯪꯅꯈ꯭ꯔꯦ꯫ Organising Committee of Public Assembly for Restoration of Peace in Manipurꯒꯤ ꯃꯄꯥꯡꯂꯨꯞꯁꯤꯡꯒꯤ ꯃꯅꯨꯡꯗ ꯑꯃ ꯑꯣꯏꯔꯤꯕ ꯊꯋꯥꯏ ꯃꯤꯔꯦꯜꯁ ꯋꯨꯃꯦꯟꯁ ꯋꯤꯡꯒꯤ ꯀꯟꯚꯤꯅꯔ ꯊꯣꯛꯆꯣꯝ ꯁꯨꯖꯥꯇꯥꯅ ꯄꯥꯎꯆꯦ ꯑꯁꯤꯗ ꯐꯣꯡꯗꯣꯔꯛꯈꯤꯕꯗ, ꯉꯁꯤ ꯑꯌꯨꯛ ꯊꯋꯥꯏ ꯃꯤꯔꯦꯜꯒꯤ ꯀꯥꯡꯕꯨꯕꯨ SP ꯏꯝꯐꯥꯜꯒꯤ ꯃꯥꯏꯀꯩꯗꯒꯤꯅꯤ ꯍꯥꯏꯗꯨꯅ ꯄꯨꯂꯤꯁ ꯁ꯭ꯇꯦꯁꯟ ꯑꯃꯒꯤ OCꯅ ꯄꯥꯎ ꯄꯤꯔꯛꯇꯨꯅ ꯂꯥꯛꯅꯕ ꯈꯪꯍꯜꯂꯛꯈꯤ꯫ ꯄꯨꯂꯤꯁꯅ ꯍꯥꯏꯔꯛꯄꯒꯤ ꯃꯇꯨꯡ ꯏꯟꯅ ꯊꯋꯥꯏ ꯃꯤꯔꯦꯜꯒꯤ ꯈꯨꯔꯥꯏ, ꯇꯦꯔꯥ ꯑꯃꯗꯤ ꯂꯪꯊꯕꯥꯜꯅꯆꯤꯡꯕꯗꯒꯤ ꯃꯤꯍꯨꯠꯁꯤꯡ ꯌꯥꯎꯅ ꯃꯤꯑꯣꯏ ꯈꯔꯅ SPꯒ ꯎꯅꯅꯕ ꯂꯥꯛꯈꯤ꯫ ꯑꯌꯨꯛ ꯄꯨꯡ 10:30 ꯈꯔ ꯍꯦꯜꯂꯛꯄꯗꯒꯤ ꯏꯝꯐꯥꯜ ꯋꯦꯁ ꯗꯤꯁꯇ꯭ꯔꯤꯛ ꯄꯨꯂꯤꯁꯀꯤ SPꯒꯤ ꯀꯟꯐꯔꯦꯟꯁ ꯍꯣꯜ ꯅꯥꯀꯟ ꯑꯅꯤꯒꯤ ꯃꯤꯑꯣꯏꯁꯤꯡ ꯎꯅꯈꯤ꯫ ꯅꯨꯃꯤꯠ ꯌꯨꯡꯕ ꯄꯨꯡ 12 ꯇꯥꯔꯝꯗꯥꯏ ꯐꯥꯎꯕꯗ ꯎꯅꯕ ꯑꯁꯤꯗ ꯄꯨꯂꯤꯁꯀꯤ ꯃꯥꯏꯀꯩꯗꯒꯤ SP Imphal ꯋꯦꯁ, ꯃꯍꯥꯛꯀꯤ ꯃꯈꯥ ꯇꯥꯕ ꯑꯦꯗꯤꯁꯅꯦꯜ SP ꯃꯔꯤ ꯑꯃꯁꯨꯡ ꯑꯣꯐꯤꯁꯔ ꯏꯟꯆꯥꯔꯖ ꯑꯍꯨꯝꯅ ꯁꯔꯨꯛ ꯌꯥꯈꯤ ꯍꯥꯏꯔꯤ꯫ ꯅꯥꯀꯜ ꯑꯅꯤꯅ ꯐꯝꯃꯤꯟꯅꯗꯨꯅ ꯋꯥꯔꯤ ꯁꯥꯟꯅꯈꯤꯕꯗ ꯄꯨꯂꯤꯁꯀꯤ ꯃꯥꯏꯀꯩꯗꯒꯤ BJPꯒꯤ ꯃꯟꯗꯜꯒꯤ ꯄ꯭ꯔꯁꯤꯗꯦꯟꯠ ꯑꯅꯤꯅ ꯔꯤꯖꯥꯏꯟ ꯇꯧꯔꯛꯈꯤꯕ ꯑꯁꯤꯒꯤ ꯃꯇꯥꯡꯗ ꯃꯊꯛꯂꯣꯝꯗꯒꯤ ꯇꯥꯎꯊꯔꯛꯄ ꯑꯀꯟꯕ ꯌꯥꯊꯪꯒꯤ ꯃꯇꯨꯡ ꯏꯟꯅ ꯎꯅꯅꯕ ꯄꯥꯎ ꯄꯤꯔꯛꯄꯅꯤ꯫ ꯌꯥꯔꯤꯕ ꯃꯈꯩ ꯑꯁꯤꯒꯨꯝꯕ ꯈꯣꯡꯖꯪꯁꯤꯡ ꯑꯁꯤ ꯆꯠꯊꯕꯤꯗꯅꯕ ꯑꯄꯤꯜ ꯇꯧꯔꯛꯈꯤ ꯍꯥꯏꯔꯤ꯫ ꯑꯗꯨꯝ ꯑꯣꯏꯅꯃꯛ, ꯊꯋꯥꯏ ꯃꯤꯔꯦꯜꯒꯤ ꯃꯥꯏꯀꯩꯗꯒꯤꯗꯤ ꯃꯃꯥꯡ ꯊꯥꯒꯤ 16ꯇ ꯄꯥꯡꯊꯣꯛꯈꯤꯕ ꯄꯕ꯭ꯂꯤꯛ ꯑꯦꯁꯦꯝꯕ꯭ꯂꯤꯅ ꯂꯧꯈꯤꯕ ꯋꯥꯔꯦꯞꯀꯤ ꯃꯇꯨꯡ ꯏꯟꯅ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯒꯤ ꯊꯧꯄꯨꯕꯁꯤꯡ ꯔꯤꯖꯥꯏꯟ ꯇꯧꯍꯟꯕꯒꯤ ꯈꯣꯡꯖꯪ ꯑꯁꯤ ꯆꯪꯁꯤꯜꯂꯛꯈꯤꯕꯅꯤ꯫ ꯈꯣꯡꯖꯪ ꯑꯁꯤ ꯊꯋꯥꯏ ꯃꯤꯔꯦꯜ ꯈꯛꯇꯅ ꯃꯈꯥ ꯇꯥꯅ ꯆꯠꯊꯔꯣꯏ ꯍꯥꯏꯕꯒꯤ ꯋꯥꯐꯝ ꯐꯣꯡꯗꯣꯛꯄ ꯉꯝꯗꯦ꯫ ꯃꯤꯑꯣꯏ 30,000ꯒꯤ ꯃꯊꯛꯇ ꯈꯨꯌꯦꯛ ꯄꯤꯗꯨꯅ ꯂꯧꯈꯤꯕ ꯋꯥꯔꯦꯞꯅꯤ ꯍꯥꯏꯔꯝꯈꯤ ꯍꯥꯏꯔꯤ꯫ ꯊꯋꯥꯏ ꯃꯤꯔꯦꯜꯁ ꯋꯨꯃꯦꯟꯁ ꯋꯤꯡꯒꯤ ꯀꯟꯚꯤꯅꯔꯅ ꯃꯈꯥ ꯇꯥꯅ ꯐꯣꯡꯗꯣꯔꯛꯄꯗ, ꯉꯁꯤꯁꯨ ꯇꯣꯉꯥꯟ ꯇꯣꯉꯥꯟꯕ BJPꯒꯤ ꯃꯟꯗꯜꯒꯤ ꯄ꯭ꯔꯁꯤꯗꯦꯟꯠ ꯑꯅꯤ ꯑꯃꯁꯨꯡ BJPꯒꯤ OBC ꯃꯣꯔꯆꯥꯒꯤ ꯄ꯭ꯔꯁꯤꯗꯦꯟꯠꯁꯨ ꯃꯁꯥꯅ ꯌꯥꯅꯐꯝ ꯊꯥꯗꯣꯛꯄꯒꯤ ꯆꯦꯔꯣꯜꯁꯤꯡꯗ ꯈꯨꯌꯦꯛ ꯄꯤꯔꯛꯈ꯭ꯔꯦ ꯍꯥꯏꯔꯤ꯫ ꯃꯍꯥꯛꯅ ꯐꯣꯡꯗꯣꯔꯛꯄꯒꯤ ꯃꯇꯨꯡ ꯏꯟꯅ, ꯉꯁꯤ ꯔꯤꯖꯥꯏꯟ ꯇꯧꯈ꯭ꯔꯦ ꯍꯥꯏꯔꯤꯕꯁꯤꯡꯅ ꯈꯦꯇ꯭ꯔꯤꯒꯥꯎ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯟꯗꯜꯒꯤ ꯄ꯭ꯔꯁꯤꯗꯦꯟꯠ ꯑꯣꯏꯅꯥꯝ ꯂꯛꯁꯃꯟ, ꯂꯪꯊꯕꯥꯜ ACꯒꯤ ꯃꯟꯗꯜꯒꯤ ꯄ꯭ꯔꯁꯤꯗꯦꯟꯠ ꯃꯥꯏꯕꯝ ꯖꯣꯏꯀꯨꯃꯥꯔ ꯑꯃꯁꯨꯡ BJP OBC ꯃꯣꯔꯆꯥꯒꯤ ꯄ꯭ꯔꯁꯤꯗꯦꯟꯠ ꯊꯧꯗꯥꯝ ꯃꯦꯘꯆꯟꯗ꯭ꯔꯅꯤ ꯍꯥꯏꯔꯤ꯫ ꯂꯪꯊꯕꯥꯜ ꯃꯟꯗꯜꯒꯤ ꯄ꯭ꯔꯁꯤꯗꯦꯟꯠꯅ ꯃꯁꯥꯅ ꯌꯥꯅ ꯔꯤꯖꯥꯏꯟ ꯇꯧꯕꯒꯤ ꯈꯨꯌꯦꯛ ꯄꯤꯔꯛꯈꯤꯕ ꯈꯣꯡꯖꯪ ꯑꯗꯨꯗꯒꯤ ꯂꯪꯊꯕꯥꯜ ꯀꯦꯟꯗ꯭ꯔ ꯀꯣꯑꯣꯔꯗꯤꯅꯦꯇꯤꯡ ꯀꯃꯤꯇꯤꯒꯤ ꯊꯧꯄꯨꯕꯁꯤꯡꯁꯨ ꯁꯔꯨꯛ ꯌꯥꯈꯤꯕꯒ ꯂꯣꯏꯅꯅ ꯀꯦꯟꯗ꯭ꯔ ꯑꯁꯤꯒꯤ ꯃꯤꯌꯥꯝꯅꯁꯨ ꯑꯃꯠꯇ ꯑꯣꯏꯅ ꯁꯧꯒꯠꯅꯔꯛꯈꯤ ꯍꯥꯏꯔꯤ꯫ ꯃꯈꯣꯏ ꯑꯍꯨꯝꯅ ꯈꯨꯌꯦꯛ ꯄꯤꯔꯛꯈꯤꯕ ꯑꯁꯤꯗ ꯃꯈꯣꯏꯅ ꯄꯨꯔꯛꯈꯤꯕ ꯐꯝꯁꯤꯡ ꯑꯁꯤꯗꯒꯤ ꯇꯣꯛꯄꯗ ꯅꯠꯇꯅ BJPꯒꯤ ꯊꯕꯛ ꯊꯧꯔꯝꯁꯤꯡꯗꯒꯤꯁꯨ ꯄꯣꯊꯥꯖꯔꯒꯦ ꯑꯃꯁꯨꯡ ꯇꯣꯛꯆꯔꯒꯦ ꯍꯥꯏꯅ ꯈꯨꯌꯦꯛ ꯄꯤꯔꯛꯈꯤꯕꯅꯤ ꯍꯥꯏꯔꯤ꯫ ꯄꯕ꯭ꯂꯤꯛ ꯑꯦꯁꯦꯝꯕ꯭ꯂꯤꯅ ꯂꯧꯈꯤꯕ ꯋꯥꯔꯦꯞꯀꯤ ꯃꯇꯨꯡ ꯏꯟꯅ ꯊꯣꯡꯖꯨ ꯑꯃꯁꯨꯡ ꯋꯥꯡꯈꯩ ꯃꯟꯗꯜꯒꯤ ꯄ꯭ꯔꯁꯤꯗꯦꯟꯠꯁꯤꯡꯒꯁꯨ ꯎꯅꯅꯕ ꯍꯣꯠꯅꯔꯨꯕꯗ ꯍꯥꯏꯔꯤꯕ ꯑꯦꯁꯦꯝꯕ꯭ꯂꯤ ꯀꯟꯁꯇꯤꯇ꯭ꯌꯨꯑꯦꯟꯁꯤ ꯑꯅꯤ ꯑꯁꯤꯒꯤꯗꯤ ꯃꯇꯝ ꯈꯔꯒꯤ ꯃꯃꯥꯡꯗꯒꯤ ꯃꯟꯗꯜꯒꯤ ꯄ꯭ꯔꯁꯤꯗꯦꯟꯠꯁꯤꯡ ꯂꯩꯔꯝꯗꯕ ꯊꯦꯡꯅꯔꯛꯈꯤ ꯍꯥꯏꯔꯤ꯫ ꯃꯈꯥ ꯇꯥꯅꯁꯨ ꯄꯥꯔꯇꯤꯁꯤꯡꯒꯤ ꯊꯧꯄꯨꯕꯁꯤꯡ ꯂꯩꯕꯥꯛ ꯃꯤꯌꯥꯝꯒꯤ ꯑꯄꯥꯝꯕ ꯃꯇꯨꯡ ꯏꯟꯅ ꯃꯈꯣꯏ ꯃꯈꯣꯏꯅ ꯄꯨꯔꯛꯈꯤꯕ ꯐꯝꯁꯤꯡꯗꯒꯤ ꯃꯁꯥꯅ ꯌꯥꯅ ꯔꯤꯖꯥꯏꯟ ꯇꯧꯔꯛꯈꯤꯕꯅꯤ ꯍꯥꯏꯕꯒꯤ ꯊꯥꯖꯕꯁꯨ ꯐꯣꯡꯗꯣꯔꯛꯈꯤ ꯍꯥꯏꯅ ꯄꯥꯎ ꯑꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, KNFꯅ NSCN ꯑꯣꯐꯤꯁꯤꯌꯦꯜꯗ ꯅꯣꯡꯃꯩ ꯀꯥꯞꯁꯤꯜꯂꯨꯕꯒꯤ ꯃꯇꯥꯡꯗ ꯌꯥꯅꯕ ꯄꯨꯔꯛꯈ꯭ꯔꯦ꯫ ꯃꯃꯥꯡ ꯊꯥꯒꯤ 27ꯇ ꯀꯥꯡꯄꯣꯛꯄꯤꯗ NSCN GPRNꯒꯤ ꯔꯤꯖꯅꯦꯜ ꯑꯣꯐꯤꯁꯤꯌꯦꯜ ꯑꯃꯒꯤ ꯃꯥꯌꯣꯛꯇ KNFꯀꯤ ꯀꯦꯗꯔꯁꯤꯡꯅ ꯅꯣꯡꯃꯩ ꯀꯥꯞꯁꯤꯟꯗꯨꯅ ꯀꯥꯏꯍꯧꯔꯨꯕ ꯑꯃꯁꯨꯡ ꯍꯥꯠꯅꯅꯕ ꯍꯣꯠꯅꯔꯝꯃꯤ ꯍꯥꯏꯕ ꯊꯧꯗꯣꯛꯀꯤ ꯃꯇꯥꯡꯗ ꯉꯁꯤ ꯁꯦꯅꯥꯄꯇꯤꯒꯤ ꯇꯍꯝꯖꯝꯗ ꯐꯨꯔꯨꯞ ꯑꯅꯤꯃꯛꯀꯤ ꯇꯣꯉꯥꯟ ꯇꯣꯉꯥꯟꯕ ꯂꯨꯞꯁꯤꯡꯒꯤ ꯃꯤꯍꯨꯠꯁꯤꯡꯅ ꯃꯤꯐꯝ ꯑꯃ ꯄꯥꯡꯊꯣꯛꯂꯕ ꯃꯇꯨꯡꯗ ꯅꯥꯀꯜ ꯑꯅꯤꯒꯤ ꯃꯔꯛꯇ ꯌꯥꯁꯤꯟꯅꯕ ꯄꯨꯔꯛꯈ꯭ꯔꯦ ꯍꯥꯏꯔꯤ꯫ ꯃꯤꯐꯝ ꯑꯗꯨꯗ ꯊꯧꯗꯣꯛ ꯑꯗꯨꯒꯤ ꯚꯤꯛꯇꯤꯝ ꯄꯥꯔꯇꯤꯒꯤ ꯃꯥꯏꯀꯩꯗ ꯃꯔꯥꯝ ꯊꯥꯡꯒꯜ ꯀꯥꯎꯟꯁꯤꯜ, MTCꯒꯤ ꯃꯤꯍꯨꯠꯁꯤꯡꯅ ꯁꯔꯨꯛ ꯌꯥꯈꯤ꯫ ꯑꯗꯨꯒ ꯅꯣꯡꯃꯩ ꯀꯥꯞꯁꯤꯜꯂꯨꯕ KNF ꯀꯦꯗꯔꯁꯤꯡꯒꯤ ꯃꯥꯏꯀꯩꯗꯒꯤꯅ ꯀꯨꯀꯤ ꯏꯟꯄꯤ ꯀꯥꯡꯄꯣꯛꯄꯤ ꯁꯗꯔ ꯍꯤꯜꯁ ꯆꯤꯐ ꯑꯦꯁꯣꯁꯤꯌꯦꯁꯟ ꯑꯃꯁꯨꯡ ꯀꯨꯀꯤ ꯁ꯭ꯇꯨꯗꯦꯟꯠꯁ ꯑꯣꯔꯒꯅꯥꯏꯖꯦꯁꯟ ꯁꯗꯔ ꯍꯤꯜꯁꯀꯤ ꯃꯤꯍꯨꯠꯁꯤꯡꯅ ꯁꯔꯨꯛ ꯌꯥꯈꯤ꯫ ꯃꯤꯐꯝ ꯑꯁꯤꯗ ꯅꯣꯡꯃꯩ ꯀꯥꯞꯁꯤꯜꯂꯨꯕ KNFꯀꯤ ꯀꯥꯗꯔ ꯊꯥꯡꯂꯦꯟꯃꯥꯡ ꯀꯤꯞꯒꯦꯟ ꯆꯍꯤ 38ꯅ ꯆꯠꯊꯈꯤꯕ ꯊꯧꯑꯣꯡ ꯑꯗꯨꯒꯤ ꯃꯇꯥꯡꯗ ꯃꯤꯑꯣꯏ ꯑꯁꯤꯒꯤ ꯏꯃꯨꯡ ꯃꯅꯨꯡ ꯑꯃꯁꯨꯡ ꯀꯨꯀꯤꯒꯤ CSOꯁꯤꯡꯅ ꯃꯍꯥꯛꯅ ꯁꯤꯖꯤꯟꯅꯈꯤꯕ ꯅꯣꯡꯃꯩꯁꯤꯡ ꯁꯔꯦꯟꯗꯔ ꯇꯧꯕꯒ ꯂꯣꯏꯅꯅ ꯊꯧꯗꯣꯛ ꯑꯗꯨꯒꯤꯗꯃꯛ ꯉꯥꯛꯄꯤꯅꯕ ꯍꯥꯏꯖꯈꯤ꯫ ꯋꯥꯐꯝ ꯑꯁꯤꯗ ꯌꯥꯁꯤꯟꯅꯕꯒ ꯂꯣꯏꯅꯅ ꯊꯧꯗꯣꯛ ꯑꯗꯨꯒꯤ ꯃꯇꯥꯡꯗ ꯑꯔꯣꯏꯕ ꯅꯥꯠꯀꯤ ꯑꯣꯏꯕ ꯊꯧꯔꯝꯁꯤꯡ ꯊꯥ ꯑꯁꯤꯒꯤ 7ꯇ ꯃꯌꯥꯡꯈꯥꯡꯗ ꯂꯩꯕ ꯏꯀꯣꯂꯣꯖꯤꯀꯦꯜ ꯄꯥꯔꯛꯇ ꯄꯥꯡꯊꯣꯛꯄ ꯍꯥꯏꯅꯁꯨ ꯌꯥꯅꯈꯤꯕꯒ ꯂꯣꯏꯅꯅ ꯀꯨꯀꯤ ꯃꯤꯂꯤꯇꯦꯟꯠꯁꯤꯡꯅ ꯅꯦꯁꯅꯦꯜ ꯍꯥꯏꯋꯦꯁꯤꯡ ꯑꯃꯁꯨꯡ ꯅꯥꯒꯥ ꯈꯨꯜꯁꯤꯡꯒꯤ ꯑꯀꯣꯏꯕꯗ ꯌꯨꯅꯤꯐꯣꯔꯝ ꯁꯦꯠꯂꯒ ꯅꯣꯡꯃꯩ ꯄꯥꯏꯗꯨꯅ ꯂꯩꯕꯒꯤ ꯊꯕꯛ ꯈꯨꯗꯛꯇꯒꯤ ꯂꯦꯞꯀꯗꯕꯅꯤ ꯍꯥꯏꯅꯁꯨ ꯌꯥꯅꯈꯤ ꯍꯥꯏꯔꯤ꯫ ꯂꯣꯏꯅꯅ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅꯁꯨ ꯊꯝꯖꯔꯤ꯫